ꯍꯦꯜꯂꯣ, ꯒꯨꯗ ꯃꯣꯔꯅꯤꯡ ꯃꯌꯥꯝ꯫ ꯃꯌꯥꯝꯕꯨ ꯑꯍꯥꯟꯕꯃꯛꯇꯗ ꯍꯦꯄꯤ ꯁꯔꯁꯋꯇꯤ ꯄꯨꯖꯥ꯫ ꯉꯁꯤꯁꯦ ꯁꯔꯁꯋꯇꯤ ꯄꯨꯖꯥ ꯅꯨꯃꯤꯠꯅꯤ꯫ ꯉꯁꯤ ꯑꯩꯅꯦ, ꯍꯥꯏꯗꯤ ꯏꯆꯥꯅꯨꯄꯥ ꯏꯆꯥꯅꯨꯄꯤꯒꯤꯗꯃꯛꯇ ꯁꯔꯁꯋꯇꯤ, ꯍꯥꯏꯗꯤ ꯑꯗꯨꯝ ꯌꯨꯝꯗ ꯃꯆꯥ ꯑꯃ ꯂꯥꯠꯆꯒꯦ ꯇꯧꯕꯅꯤ꯫ ꯑꯗꯨ ꯑꯗꯨꯝ ꯃꯌꯥꯝꯗ ꯌꯦꯡꯍꯟꯅꯤꯡꯅ ꯚꯤꯗꯤꯑꯣꯁꯦ ꯅꯝꯕꯅꯦꯕ꯫ ꯚꯤꯗꯤꯑꯣ ꯍꯥꯏꯗꯤ ꯌꯨꯝꯗ ꯂꯥꯠꯄꯅꯦꯕ꯫ ꯑꯩꯅ ꯀꯅꯥ ꯕꯥꯃꯣꯟꯒ ꯌꯥꯎꯕ ꯅꯠꯇꯦꯗ, ꯑꯩꯅ ꯑꯗꯨꯝ ꯏꯆꯥꯅꯨꯄꯥꯒꯤ ꯏꯆꯥꯅꯨꯄꯤꯒꯤ ꯂꯥꯠꯄꯤꯕꯅꯦꯕ꯫ ꯑꯗꯣ ꯑꯩ ꯊꯧꯔꯥꯡꯕꯨꯗꯤ ꯇꯧꯅ ꯂꯣꯏꯔꯦ꯫ ꯑꯗꯣ ꯈꯥꯂꯤ ꯑꯩ ꯍꯧꯖꯤꯛ ꯍꯩꯔꯨꯛ ꯀꯩꯀꯥ ꯁꯦꯝꯗ꯭ꯔꯤꯑꯕ꯫ ꯑꯗꯣ ꯌꯦꯡꯍꯜꯂꯛꯀꯦ ꯃꯌꯥꯝ꯫ ꯃꯌꯥꯝ, ꯑꯩ ꯍꯧꯖꯤꯛ ꯍꯥꯏꯗꯤꯅꯦ ꯂꯥꯏ ꯈꯣꯏꯔꯝꯕ ꯂꯣꯏꯔꯦ꯫ ꯍꯥꯏꯗꯤ ꯍꯧꯖꯤꯛꯇ ꯂꯣꯏꯔꯤ ꯂꯥꯏ ꯈꯣꯏꯔꯝꯕꯗꯣ꯫ ꯑꯗꯨꯝ ꯑꯩꯅ ꯌꯨꯝꯗ ꯈꯣꯏꯔꯝꯖꯕꯅꯦꯕ ꯑꯉꯥꯡꯒꯤ꯫ ꯁꯤꯗ ꯂꯩꯔꯦ, ꯌꯦꯡꯍꯜꯂꯛꯀꯦ ꯃꯌꯥꯝ꯫ ꯁꯤꯗ ꯂꯩꯔꯦ ꯑꯩꯅ꯫ ꯁꯤꯁꯤꯗꯅꯤꯗ꯫ ꯍꯥꯏꯗꯤ ꯕꯥꯃꯣꯟ ꯌꯥꯎꯗꯕꯗ ꯑꯗꯨꯝ ꯑꯩꯅ ꯌꯨꯝꯗ ꯂꯥꯠꯆꯕꯅꯤ, ꯏꯆꯥꯅꯨꯄꯥ ꯏꯆꯥꯅꯨꯄꯤꯒꯤꯅꯦ ꯍꯥꯏꯅ꯫ ꯑꯗꯨꯅꯤ ꯃꯌꯥꯝ, ꯃꯈꯥ ꯇꯥꯅ ꯑꯗꯨꯝ ꯚꯤꯗꯤꯑꯣꯁꯦ ꯌꯦꯡꯃꯤꯟꯅꯔꯁꯤ꯫ ꯑꯩ ꯍꯥꯏꯗꯤꯅꯦ, ꯍꯥꯏꯗꯤ ꯗ꯭ꯔꯦꯁꯃꯛꯁꯨ ꯍꯣꯡꯗꯣꯛꯇ꯭ꯔꯤꯑꯕ ꯂꯥꯏ ꯈꯣꯏꯔꯝ ꯂꯣꯏꯕꯒꯤ꯫ ꯍꯧꯖꯤꯛ ꯑꯃꯨꯛ ꯕ꯭ꯔꯦꯛꯐꯥꯁ ꯇꯧ ꯂꯣꯏꯔꯒ ꯀꯩꯀꯩ ꯇꯧꯕꯗꯣ ꯑꯗꯨꯝ ꯃꯌꯥꯝꯗ ꯌꯦꯡꯍꯜꯂꯛꯀꯦ꯫ ꯃꯊꯪ ꯃꯊꯪ ꯑꯗꯨꯝ ꯌꯦꯡꯃꯤꯟꯅꯁꯤꯀꯣ ꯃꯌꯥꯝ꯫ ꯃꯌꯥꯝ, ꯑꯩ ꯍꯥꯏꯗꯤꯅꯦ, ꯉꯁꯤ ꯚꯤꯗꯤꯑꯣꯁꯦ ꯍꯥꯏꯗꯤ ꯁꯤꯒ ꯀꯟꯇꯤꯅ꯭ꯌꯨ ꯇꯧꯒꯦ꯫ ꯉꯁꯥꯏ ꯑꯌꯨꯛꯇ ꯑꯩꯅ ꯄꯨꯖꯥ ꯂꯣꯟꯕ ꯈꯣꯠꯄ, ꯍꯥꯏꯗꯤ ꯑꯗꯨꯝ ꯕ꯭ꯔꯦꯛꯐꯥꯁ ꯇꯧꯕ ꯃꯇꯨꯡꯗ ꯁꯤꯁꯦ ꯑꯣꯏꯗꯣꯏꯅꯦꯕ꯫ ꯀꯩꯒꯤꯅꯣ ꯍꯥꯏꯕꯗ ꯁꯤꯁꯦ ꯉꯁꯤꯁꯦ ꯑꯩꯈꯣꯏ ꯍꯥꯏꯗꯤ ꯁꯔꯁꯇꯤ ꯄꯨꯖꯥ ꯈꯣꯏꯔꯝꯕ ꯂꯥꯛꯏꯅꯦ ꯀꯩꯅꯣꯗ꯫ ꯁꯤ ꯂꯥꯛꯏꯁꯦ ꯀꯩꯅꯣ ꯃꯐꯝꯗꯅꯦ, ꯑꯩꯈꯣꯏꯁꯦ ꯍꯥꯏꯗꯤ ꯖꯨꯝꯕꯥ ꯇꯧꯋꯦꯕ꯫ ꯑꯗꯣ ꯃꯣꯏ ꯁ꯭ꯀꯨꯜꯁꯤꯒ ꯁꯔꯁꯇꯤ ꯄꯨꯖꯥ ꯈꯣꯏꯔꯝꯕ ꯂꯥꯛꯏꯅꯦ꯫ ꯑꯗꯣ ꯀꯩꯀꯩ ꯇꯧꯕꯗꯣ ꯑꯗꯨꯝ ꯃꯌꯥꯝꯗ ꯌꯦꯡꯍꯜꯂꯛꯀꯦ꯫ ꯍꯥꯏꯗꯤ ꯌꯨꯝꯗꯩ ꯊꯣꯛꯄ ꯃꯇꯝꯗꯗꯤ ꯀꯥꯞꯄ ꯉꯝꯗ꯭ꯔꯦꯕ, ꯀꯩꯒꯤꯅꯣ ꯍꯥꯏꯕꯗ ꯉꯁꯤꯁꯦ ꯍꯥꯊꯨ ꯍꯥꯊꯨ ꯑꯣꯏꯌꯦꯕ꯫ ꯑꯗꯨꯅ ꯚꯤꯗꯤꯑꯣꯗꯣ ꯑꯩ ꯂꯧꯕ ꯉꯝꯗ꯭ꯔꯦ꯫ ꯑꯗꯣ ꯍꯥꯏꯗꯤ ꯃꯐꯝꯁꯦ ꯌꯧꯔꯒ ꯑꯣꯏꯅ ꯅꯝꯃꯕ ꯚꯤꯗꯤꯑꯣꯁꯦ꯫ ꯑꯗꯣ ꯃꯈꯥ ꯇꯥꯅ ꯌꯦꯡꯃꯤꯟꯅꯁꯤ, ꯀꯩꯀꯩ ꯇꯧꯕꯗꯣ ꯑꯗꯨꯝ ꯌꯦꯡꯍꯜꯂꯛꯀꯦ ꯑꯩ꯫ ꯀꯥꯔꯟꯒꯤ ꯁꯦꯀꯦꯟ 2꯫ ꯁꯤꯒꯅꯤ ꯖꯨꯝꯕꯥ ꯀ꯭ꯂꯥꯁ ꯇꯧꯔꯤꯗꯨꯁꯨ꯫ ꯑꯗꯣ ꯁꯦ ꯁꯔꯁꯇꯤ ꯄꯨꯖꯥ ꯂꯥꯛꯑꯦꯕ, ꯑꯗꯨꯒꯤ ꯑꯩꯈꯣꯏ ꯁꯦ ꯈꯣꯏꯔꯝꯕ ꯂꯥꯛꯄꯅꯤ꯫ ꯉꯥꯛꯇꯪ ꯚꯤꯗꯤꯑꯣ ꯅꯝꯗꯣꯛꯀꯦꯍꯦ, ꯃꯤꯡꯁꯦꯟ ꯑꯄꯥꯛꯄꯁꯤꯒ꯫ ꯁꯤ ꯂꯩꯔꯦ, ꯐꯖ ꯃꯤꯡꯁꯦꯟꯁꯦ ꯐꯖ ꯌꯦꯡꯉꯨ꯫ ꯑꯩꯁꯦ ꯑꯩꯈꯣꯏ ꯅꯦꯅꯦꯒ ꯑꯩꯈꯣꯏ ꯃꯤ ꯌꯥꯝꯃꯤ꯫ ꯂꯥꯏ ꯍꯥꯟꯅ ꯑꯝꯇ ꯈꯣꯏꯔꯝꯈꯤꯒꯦ꯫ ꯑꯗꯣ ꯑꯩꯈꯣꯏ ꯅꯦꯅꯦ ꯈꯣꯏꯔꯝꯈ꯭ꯔꯦ ꯃꯣꯏ꯫ ꯁꯅꯥ ꯔꯤꯜ ꯁꯦꯝꯖꯥꯠꯅꯤ꯫ ꯈꯣꯏꯔꯝꯁꯤ ꯂꯥꯎ꯫ ꯁꯤꯒꯅ ꯍꯦꯟꯅ ꯇꯧꯕ ꯅꯨꯡꯉꯥꯏꯅꯤꯗꯅꯦ ꯑꯁꯤ꯫ ꯅꯨꯡꯉꯥꯏꯕꯅ ꯂꯣꯏꯅꯤ, ꯃꯤꯡꯁꯦꯟ ꯑꯄꯥꯛꯄꯁꯤꯒ꯫ ꯑꯗꯨꯅꯅꯦ ꯍꯥꯏꯁꯦ꯫ ꯑꯩꯈꯣꯏꯁꯦ ꯍꯥꯏꯗꯤ ꯖꯨꯝꯕꯥꯗꯣ ꯑꯩꯈꯣꯏꯗꯤꯅꯦ ꯑꯣꯖꯥꯁꯦ ꯑꯩꯈꯣꯏ ꯌꯨꯝꯗ ꯂꯥꯛꯑꯒ ꯇꯥꯛꯏꯅꯦꯕ꯫ ꯑꯩ ꯑꯗꯨꯒꯤ ꯚꯤꯗꯤꯑꯣ ꯑꯝꯇ ꯃꯌꯥꯝꯗ ꯁꯤꯌꯔ ꯇꯧꯗ꯭ꯔꯤ꯫ ꯅꯣꯡꯃ ꯇꯧꯔꯛꯀꯦ ꯁꯣꯏꯗꯃꯛꯀꯤ꯫ ꯀꯩꯒꯤꯅꯣ ꯍꯥꯏꯕꯗꯅꯦ, ꯚꯤꯗꯤꯑꯣꯁꯦ ꯇꯣꯏꯅ ꯑꯩ ꯍꯟꯗꯛꯁꯦ ꯊꯥꯡꯒꯠꯄ ꯉꯝꯗꯕ꯫ ꯑꯗꯣ ꯚꯤꯗꯤꯑꯣ ꯍꯧꯖꯤꯛ ꯅꯣꯡꯃ ꯑꯩ ꯁꯣꯏꯗꯃꯛꯀꯤ ꯑꯗꯨꯝ ꯎꯍꯜꯂꯛꯀꯦ, ꯑꯩꯅ ꯑꯩꯈꯣꯏ ꯌꯨꯝꯗ ꯌꯨꯝ ꯖꯨꯝꯕꯥ ꯇꯧꯕꯗꯣ꯫ ꯑꯗꯣ ꯉꯁꯤꯗꯤ ꯃꯣꯏ ꯁ꯭ꯀꯨꯜꯁꯤꯒ ꯑꯣꯏꯅ ꯂꯥꯛꯑꯕ, ꯃꯣꯏ ꯁ꯭ꯀꯨꯜꯁꯤꯒ ꯃꯣꯏ ꯄꯨꯖꯥ ꯇꯧꯋꯦꯕ ꯆꯥꯎꯅ꯫ ꯑꯗꯨꯅꯅꯦ꯫ ꯉꯥꯏꯈꯣ꯫ ꯍꯧꯖꯤꯛ ꯎꯗ꯭ꯔꯣ? ꯇꯨ, ꯑꯩꯈꯣꯏ ꯏꯆꯦ, ꯑꯩꯈꯣꯏ, ꯇꯨ, ꯑꯩꯈꯣꯏ ꯈꯨꯟꯗꯩ ꯑꯩꯈꯣꯏ ꯑꯍꯨꯝꯁꯤ ꯂꯥꯛꯏꯅꯦꯕ ꯉꯁꯤ ꯀꯣꯏꯕ꯫ ꯉꯥꯜꯍꯜꯂꯨ ꯍꯥꯏꯅꯦ, ꯁꯤꯒ ꯀꯌꯥ ꯋꯥꯠꯂꯦ? ꯑꯗꯨꯁꯨ ꯏꯆꯦ ꯑꯃꯒ꯫ ꯃꯣꯏꯒꯤ ꯒꯥꯔꯤꯗ ꯂꯥꯛꯄꯅꯦꯕ꯫ ꯃꯥꯏ ꯅꯨꯄꯥꯅ ꯊꯧꯔꯒꯅꯦ꯫ ꯑꯩꯈꯣꯏ ꯍꯧꯖꯤꯛ ꯐꯣꯇꯣ ꯀꯥꯞꯅꯔꯤ꯫ ꯃꯣꯏ ꯃꯤ ꯃꯌꯥꯝ ꯂꯥꯛꯑꯝꯃꯤ꯫ ꯐꯣꯇꯣ ꯀꯥꯞꯅꯔꯤꯁꯦ꯫ ꯐꯣꯇꯣ ꯀꯥꯞꯄꯤ꯫ ꯁꯤ ꯄꯨꯝꯅꯃꯛ ꯑꯩꯈꯣꯏ ꯃꯣꯏ ꯖꯨꯝꯕꯥ ꯇꯧꯕ ꯃꯤ ꯉꯥꯛꯇꯅꯤ꯫ ꯍꯣꯠꯅꯩꯅꯦꯕ ꯑꯩꯈꯣꯏ ꯃꯆꯥꯅꯨꯄꯤꯗꯣ, ꯃꯥꯅ ꯇꯥꯛꯄꯤꯔꯤꯅꯤ꯫ ꯃꯅꯤꯄꯨꯔ ꯋꯥ ꯑꯃ ꯇꯧꯗꯦ꯫ ꯍꯧꯖꯤꯛ ꯈꯦꯆꯤ ꯆꯥꯈꯤꯒꯦ꯫ ꯃꯣꯏ ꯁꯣꯝꯗ ꯄꯤꯖꯔꯤꯅꯦꯕ꯫ ꯁꯤꯗ ꯆꯥꯐꯝꯅꯤ꯫ ꯀꯥꯏꯗ ꯐꯝꯗꯣꯔꯤꯒꯦ? ꯐꯝꯐꯝꯁꯨ ꯂꯩꯇꯦ꯫ ꯌꯥꯔꯅꯤ, ꯃꯃꯥꯒ ꯑꯗꯨꯝ ꯄꯨꯟꯅ ꯆꯥꯔꯁꯤ꯫ ꯆꯥꯔꯣ ꯁꯅꯥꯗꯣ꯫ ꯃꯣꯏꯁꯤꯒ ꯈꯦꯆꯤ ꯂꯧꯊꯣꯡ ꯇꯧꯅ ꯄꯤꯖꯩꯌꯦꯕ꯫ ꯃꯣꯏ ꯍꯥꯏꯗꯤ ꯕꯦꯡꯒꯣꯂꯤ ꯈꯦꯆꯤꯅꯤꯅ ꯃꯍꯤ ꯑꯂꯥꯡꯕ ꯈꯦꯆꯤꯅꯤ꯫ ꯁꯣꯝꯗꯒꯤ ꯄꯤꯔꯤꯅꯦꯕ꯫ ভেঙে। তুমি ঠিক করে বসলে না কেন? তুমি কি উঠে গেছিলে নাকি সিট থেকে? তাহলে বো, বো। বসো, কিচ্ছু হবে না, ধুয়ে দেবো পরে। ꯈꯥꯎ, ꯈꯥꯎ꯫ ꯆꯥꯔꯣ, ꯀꯔꯤ ꯆꯥꯔꯣ? ꯆꯥꯔꯣ, ꯁꯅꯥ, ꯁꯥꯏꯗꯣ ꯎꯗ꯭ꯔꯣ? ꯏꯪꯍꯜꯂꯣ, ꯏꯪꯍꯜꯂꯣ, ꯏꯪꯍꯜꯂꯣ꯫ ꯆꯤꯌꯥꯔ ꯑꯃ ꯂꯧꯒꯦꯀꯣ꯫ ꯍꯧꯖꯤꯛ ꯈꯦꯆꯤ ꯆꯥꯅ ꯂꯣꯏꯔꯦ꯫ ꯈꯦꯆꯤ ꯆꯥ ꯂꯣꯏꯔꯒ ꯉꯥꯏꯍꯥꯛ ꯃꯅꯨꯡꯗ ꯐꯝ ꯌꯥꯕ ꯂꯥꯡ ꯌꯥꯝ ꯁꯥꯏꯌꯦꯕ꯫ ꯀꯣ, ꯃꯄꯥꯟꯗ ꯍꯧꯖꯤꯛ ꯆꯥꯔꯤ꯫ ꯃꯄꯥꯟꯗꯗꯤ ꯍꯣꯏ꯫ ꯑꯣꯂꯥꯡꯕꯅ, ꯑꯣꯂꯥꯡꯕꯅ꯫ ꯑꯗꯨꯅ ꯍꯧꯖꯤꯛ ꯉꯥꯏꯍꯥꯛ ꯐꯝꯈꯤꯒꯦ ꯃꯌꯥꯝ꯫ ꯃꯌꯥꯝ ꯑꯩꯈꯣꯏ ꯍꯧꯖꯤꯛ ꯊꯣꯛꯑꯦ꯫ ꯁꯤꯗꯒꯤ ꯆꯠꯂꯅꯤ ꯌꯨꯝꯗ꯫ ꯄꯔꯤꯗꯤꯅ꯫ ꯌꯨꯝ ꯍꯜꯂꯅꯤ꯫ ꯀꯗꯥꯏ ꯆꯠꯈ꯭ꯔꯒꯦꯅꯦ ꯑꯉꯥꯡꯁꯤꯡꯗꯨꯕꯨ? ꯃꯌꯥꯝ ꯑꯩꯈꯣꯏ ꯍꯧꯖꯤꯛ ꯊꯣꯛꯂꯛꯑꯦ ꯀ꯭ꯂꯥꯁ ꯃꯐꯝꯗꯒꯤ꯫ ꯑꯩꯈꯣꯏꯅ ꯀ꯭ꯂꯥꯁ ꯇꯧꯕ ꯃꯃꯥꯡꯗ ꯌꯦꯡꯍꯜꯂꯛꯀꯦ ꯌꯦꯡꯉꯨ꯫ ꯌꯥꯅꯤ꯫ ꯍꯥꯏꯗꯤ ꯃꯥꯒꯤ ꯁ꯭ꯀꯨꯜꯗꯣ, ꯗꯥꯟꯁ ꯐꯤꯠꯅꯦꯁ ꯑꯦꯀꯥꯗꯃꯤ ꯍꯥꯏꯁꯦ꯫ একটু লামাও, এক মানুষ নামবো। ꯕꯥꯏ ꯕꯥꯏ꯫ ꯕꯥꯏ ꯕꯥꯏ꯫ ꯍꯣꯔꯦꯟ ꯎꯅꯔꯁꯤ꯫ ꯍꯣꯔꯦꯟ ꯎꯅꯔꯁꯤ꯫ ꯑꯩꯈꯣꯏ ꯌꯨꯝ ꯌꯧꯔꯦ ꯃꯌꯥꯝ꯫ ꯍꯧꯖꯤꯛ ꯌꯨꯝ ꯌꯧꯔꯦ ꯃꯌꯥꯝ꯫ ꯑꯩꯈꯣꯏꯅꯦ, ꯍꯥꯏꯗꯤꯅꯦ, ꯉꯁꯥꯏ ꯆꯠꯂꯨꯏꯗꯣ ꯑꯩꯅꯅꯦ ꯑꯌꯨꯛꯇꯒꯤ ꯚꯤꯗꯤꯑꯣꯁꯦ ꯀꯟꯇꯤꯅ꯭ꯌꯨ ꯇꯧꯕ ꯉꯝꯗ꯭ꯔꯕ, ꯍꯥꯏꯗꯤ ꯀꯟꯇꯤꯅ꯭ꯌꯨ ꯇꯧꯕ ꯍꯥꯏꯗꯤ ꯑꯩꯅ ꯑꯌꯨꯛꯇ ꯌꯨꯝꯗ ꯄꯨꯖꯥ ꯇꯧ ꯂꯣꯏꯔꯒ, ꯕ꯭ꯔꯦꯛꯐꯥꯁ ꯇꯧ ꯂꯣꯏꯔꯒ ꯑꯇꯩ ꯚꯤꯗꯤꯑꯣꯗꯣ ꯅꯝꯕ ꯉꯝꯗ꯭ꯔꯦꯕ꯫ ꯑꯗꯨꯒꯤ ꯑꯩꯁꯦ ꯀꯩꯅꯣꯗ ꯑꯃꯨꯛ ꯆꯠꯂꯨꯔꯦ, ꯕꯖꯥꯔꯗ ꯑꯃꯨꯛ ꯆꯠꯂꯨꯏ꯫ ꯑꯗꯨꯅ ꯑꯗꯨꯒꯤ ꯚꯤꯗꯤꯑꯣꯗꯤ ꯑꯩ ꯂꯧꯕ ꯉꯝꯗ꯭ꯔꯦ꯫ ꯑꯗꯨꯒ ꯑꯩꯅ ꯑꯩꯈꯣꯏꯒꯤ ꯖꯨꯝꯕꯥꯒꯤ ꯃꯣꯏ ꯁ꯭ꯀꯨꯜꯗꯨꯒꯅꯦ ꯁꯔꯁꯇꯤ ꯄꯨꯖꯥ ꯂꯥꯜꯂꯦꯅ ꯏꯟꯚꯥꯏꯠ ꯇꯧꯔꯛꯑꯦꯕ ꯑꯩꯈꯣꯏ ꯑꯣꯖꯥꯗꯨꯅ꯫ ꯑꯗꯣ ꯆꯠꯄ ꯃꯇꯝꯗꯨꯒ ꯑꯣꯏꯅ ꯑꯩꯅ ꯚꯤꯗꯤꯑꯣꯗꯣ ꯂꯧꯔꯕ꯫ ꯑꯗꯣ ꯍꯧꯖꯤꯛ ꯑꯩꯈꯣꯏ ꯌꯨꯝ ꯍꯜꯂꯛꯑꯦ꯫ ꯌꯧꯔꯛꯅ ꯐꯤ ꯍꯣꯡꯗꯣꯛꯇ꯭ꯔꯤ꯫ ꯐꯤ ꯍꯣꯡꯗꯣꯛꯈꯣꯠꯇꯣꯛꯑꯒ ꯍꯣꯔꯦꯟ ꯑꯗꯨꯝ ꯄꯨꯖꯥ ꯀꯣꯏꯕ, ꯉꯁꯤꯗꯤ ꯁꯔꯁꯇꯤ ꯄꯨꯖꯥꯅꯤꯅ ꯑꯗꯨꯝ ꯈꯨꯟꯗꯁꯨ ꯄꯨꯖꯥ ꯃꯌꯥꯝ ꯂꯥꯠꯂꯤꯗꯅ꯫ ꯑꯗꯣ ꯆꯠꯂꯒꯗꯤ ꯑꯗꯨꯝ ꯚꯤꯗꯤꯑꯣꯗꯣ ꯑꯗꯨꯝ ꯌꯥꯎꯍꯜꯂꯛꯀꯦ ꯃꯌꯥꯝ꯫ ꯍꯧꯖꯤꯛꯀꯤ ꯑꯣꯏꯅ ꯑꯩ ꯁꯤꯒ ꯑꯗꯨꯝ ꯂꯣꯏꯁꯤꯜꯂꯒꯦ꯫ ꯍꯣꯔꯦꯟ ꯀꯣꯏꯕ ꯈꯣꯠꯄꯗꯣ ꯀꯣꯏꯔꯒꯗꯤ ꯀꯣꯏꯔꯦ, ꯀꯣꯏꯗ꯭ꯔꯒꯗꯤ ꯅꯝꯗ꯭ꯔꯦ꯫ ꯑꯗꯣ ꯏꯆꯥꯅꯨꯄꯥꯁꯨ ꯇꯨꯝꯅ ꯂꯩꯔꯝꯃꯦ ꯍꯧꯖꯤꯛ꯫ ꯑꯗꯣ ꯃꯊꯪ ꯍꯥꯏꯗꯤ ꯚꯤꯗꯤꯑꯣꯗꯣ ꯁꯤꯒ ꯑꯩ ꯍꯧꯖꯤꯛꯀꯤꯗꯤ ꯑꯩ ꯁꯤꯒ ꯑꯗꯨꯝ ꯂꯣꯏꯁꯤꯜꯂꯒꯦꯕ꯫ ꯍꯣꯔꯦꯟ ꯑꯃꯨꯛ ꯎꯅꯔꯁꯤ ꯃꯌꯥꯝ꯫ ꯃꯌꯥꯝ, ꯑꯩ ꯚꯤꯗꯤꯑꯣꯁꯦ ꯁꯤꯗꯒꯤ ꯍꯧꯔꯦ꯫ ꯍꯥꯏꯗꯤꯅꯦ, ꯉꯁꯥꯏꯒꯤ ꯚꯤꯗꯤꯑꯣꯗꯣ ꯁꯤꯗꯩ ꯑꯃꯨꯛ ꯀꯟꯇꯤꯅ꯭ꯌꯨ ꯇꯧꯔꯦ꯫ ꯉꯁꯥꯏ ꯑꯩ ꯍꯥꯏꯗꯤ ꯆꯠꯂꯨꯕꯗꯣ, ꯑꯗꯣ ꯍꯜꯂꯛꯑ ꯈꯣꯠꯂꯒꯅꯦ ꯐꯤꯔꯣꯟ ꯍꯣꯡꯗꯣꯔꯒ ꯑꯗꯣ ꯉꯥꯏꯍꯥꯛ ꯄꯣꯊꯥꯔꯦꯕ꯫ ꯑꯗꯣ ꯏꯆꯥꯅꯨꯄꯥꯁꯨ ꯇꯨꯝꯃꯝꯕ, ꯑꯗꯣ ꯃꯥꯁꯨ ꯍꯧꯒꯠꯂꯦ, ꯃꯥꯒ ꯀꯣꯟꯅꯅ ꯑꯗꯨꯝ ꯉꯥꯏꯍꯥꯛ ꯄꯣꯊꯥꯔꯕ꯫ ꯑꯗꯨꯒ ꯁꯔꯁꯇꯤ ꯄꯨꯖꯥꯅꯤꯅ ꯉꯁꯤꯗꯤ ꯁ꯭ꯀꯨꯜꯗꯁꯨ, ꯑꯗꯨꯗꯒꯤ ꯌꯨꯝ ꯃꯌꯥꯝꯁꯨ ꯂꯥꯠꯂꯦꯕ ꯑꯩꯈꯣꯏ ꯈꯨꯟꯗ꯫ ꯄꯤꯒꯦ, ꯄꯤꯒꯦ꯫ ꯑꯗꯨꯗꯣ ꯈꯣꯏꯔꯝ ꯆꯠꯀꯦ ꯇꯧꯔꯤꯅꯤ, ꯂꯣꯏꯁꯟꯅ ꯂꯣꯏꯔꯦꯕ꯫ ꯑꯣ! ꯃꯥꯏ ꯆꯁꯃꯥ ꯄꯤꯌꯨ ꯍꯥꯏꯁꯦ ꯅꯤꯡꯉꯥꯏ ꯇꯧꯔꯤꯕ꯫ ꯃꯥꯁꯨ ꯂꯣꯏꯁꯟꯅ ꯂꯣꯏꯔꯦ꯫ ꯇꯨ ꯕꯣꯕꯣꯛ ꯊꯥꯏꯁꯨ꯫ ꯁꯅꯥ ꯑꯝꯇ ꯄꯤꯌꯨ ꯆꯣ, ꯃꯥꯏ ꯆꯁꯃꯥꯗꯣ꯫ ꯂꯣꯏꯁꯟꯅ ꯂꯣꯏꯔꯦꯕ꯫ ꯏꯆꯥꯅꯨꯄꯥꯁꯨ, ꯏꯆꯥꯅꯨꯄꯤꯁꯨ ꯂꯣꯏ ꯂꯣꯏꯁꯟ ꯂꯣꯏꯔꯦ꯫ ꯃꯃꯥ ꯍꯣꯏꯁꯨ ꯂꯣꯏꯁꯜꯂꯦꯕ꯫ ꯑꯗꯨꯗ ꯑꯩꯈꯣꯏ ꯍꯧꯖꯤꯛ ꯂꯥꯏ ꯈꯨꯔꯨꯝꯕ ꯆꯠꯀꯦ ꯇꯧꯔꯤꯅꯤ꯫ ꯍꯥꯏꯗꯤ ꯈꯨꯟꯗ ꯀꯅꯥ ꯀꯅꯥꯗ ꯈꯨꯔꯨꯝꯕꯗꯨꯗꯤ ꯈꯪꯗꯦ, ꯃꯌꯥꯝ ꯂꯥꯠꯄꯕꯨꯗꯤ ꯃꯌꯥꯝ ꯂꯥꯠꯂꯤ, ꯑꯗꯩ ꯁ꯭ꯀꯨꯜꯗꯁꯨ ꯂꯥꯠꯂꯤ, ꯁ꯭ꯀꯨꯜꯁꯨ ꯑꯅꯤ ꯑꯍꯨꯝ ꯂꯩꯌꯦꯕ꯫ ꯑꯗꯣ ꯃꯣꯏꯁꯨ ꯂꯣꯏ ꯂꯥꯠꯂꯤ ꯁꯔꯁꯇꯤ ꯄꯨꯖꯥꯅꯤꯅ꯫ ꯑꯗꯣ ꯉꯁꯤꯒꯤ ꯚꯤꯗꯤꯑꯣꯁꯤꯗꯤ ꯑꯗꯨꯝ ꯀꯣꯏ ꯆꯠꯄꯒꯤ ꯚꯤꯗꯤꯑꯣ ꯑꯣꯏꯅ ꯑꯣꯏꯔꯦ꯫ ꯀꯩꯒꯤꯅꯣ ꯍꯥꯏꯕꯗ ꯁꯔꯁꯇꯤ ꯄꯨꯖꯥꯅꯤꯅ ꯀꯣꯏ ꯆꯠꯂꯦꯗꯅ꯫ ꯑꯗꯣ ꯑꯗꯨꯝ ꯀꯥꯏ ꯀꯥꯏ ꯆꯠꯄꯗꯣ ꯑꯗꯨꯝ ꯌꯦꯡꯍꯜꯂꯛꯀꯦ ꯃꯌꯥꯝ꯫ ꯉꯁꯤ ꯚꯤꯗꯤꯑꯣꯁꯦ ꯑꯌꯨꯛꯇꯒꯤ ꯍꯧꯔꯒ ꯅꯨꯡꯗꯥꯡ ꯂꯣꯏꯁꯤꯜꯂꯅꯤ꯫ ꯑꯗꯣ ꯍꯧꯖꯤꯛ ꯀꯥꯏ ꯀꯥꯏ ꯆꯠꯄꯗꯣ ꯑꯗꯨꯝ ꯃꯌꯥꯝꯗ ꯌꯦꯡꯍꯜꯂꯛꯀꯦ꯫ ꯍꯧꯖꯤꯛꯇꯤ ꯑꯩꯗꯤ ꯉꯁꯥꯏ ꯀꯦꯕ ꯃꯦꯀꯞꯇꯨꯗꯤ ꯑꯃꯨꯛ ꯍꯣꯡꯗꯣꯛꯇ꯭ꯔꯦꯕ, ꯑꯃꯨꯛ ꯀꯦꯗ꯭ꯔꯦꯕ, ꯑꯗꯨꯝ ꯉꯁꯥꯏꯗꯣ ꯑꯗꯨꯝ ꯂꯩꯔꯦ꯫ ꯀꯩꯒꯤꯅꯣ ꯍꯥꯏꯕꯗ ꯀꯨꯏꯅ, ꯍꯥꯏꯗꯤ ꯀꯨꯏꯗ꯭ꯔꯦꯕ ꯑꯩ, ꯀꯨꯏꯗ꯭ꯔꯦ, ꯑꯩ ꯋꯥꯁꯦ ꯁꯣꯏꯔꯦ, ꯀꯨꯏꯗ꯭ꯔꯦ ꯍꯥꯏꯗꯤꯅꯦ, ꯉꯥꯏꯍꯥꯛ ꯄꯣꯊꯥꯔ ꯈꯣꯠꯂꯒꯅꯦ ꯑꯗꯨꯝ ꯐꯤ ꯁꯦꯠꯆꯜꯂꯒ ꯂꯣꯏꯔꯦ꯫ ꯂꯥꯏ ꯙꯨꯞ ꯊꯥꯗꯣꯛꯑꯒꯅꯦ꯫ ꯑꯗꯣ ꯍꯧꯖꯤꯛ ꯊꯣꯛꯑꯅꯤ ꯑꯩꯈꯣꯏ꯫ ꯑꯗꯨꯝ ꯌꯦꯡꯍꯜꯂꯛꯀꯦ, ꯃꯈꯥ ꯇꯥꯅ ꯌꯦꯡꯃꯤꯟꯅꯁꯤ ꯃꯌꯥꯝ꯫ ꯁꯔꯁꯇꯤ ꯄꯨꯖꯥ ꯈꯨꯔꯨꯝ ꯂꯥꯛꯏ꯫ और इसका नैरेशन भी काफी स्मूथ है। आप इन्हें मॉर्निंग वॉक करते हुए, खाना खाते हुए, इवनिंग वॉक करते हुए कभी भी सुन सकते हो। मैं तो अपने ट्रैवलिंग टाइम को बड़े अच्छे से यूज कर रहा हूँ इन दिनों बाइट्स को सुन करके। पिछले कुछ दिनों में मैंने कुछ तीन बाइट्स सुनी। पहला लर्न, दूसरा how to get high returns from SIP, तीसरा 3000 में फ्यूचर सिक्योर, जिससे मुझे तो काफी कुछ नया सीखने को मिला भैया। इसलिए मैं आपको भी सलाह दूंगा, बाइट्स को जरूर चेकआउट करो। ꯂꯥꯏ ꯍꯥꯟꯅ ꯈꯣꯏꯔꯝꯁꯤ ꯂꯥꯎꯅꯦ꯫ ꯁꯤꯒ ꯂꯩꯔꯦ꯫ ꯂꯥꯏ ꯍꯥꯟꯅ ꯈꯣꯏꯔꯝꯁꯤ ꯂꯥꯎ꯫ ꯁꯅꯥ ꯊꯥꯗꯔꯣ ꯑꯗꯣ꯫ ꯕꯥꯕꯨ, ꯈꯣꯏꯔꯝꯃꯣ, ꯖꯣꯏ ꯇꯧꯔꯣ꯫ ꯑꯩꯈꯣꯏ ꯐꯝꯃꯤ ꯍꯧꯖꯤꯛ ꯁꯤꯒ ꯃꯤ ꯃꯌꯥꯝꯁꯨ ꯂꯥꯛꯏꯌꯦꯕ ꯂꯥꯏ ꯈꯣꯏꯔꯝꯕ꯫ ꯏꯆꯥ ꯅꯨꯄꯥꯁꯤꯡ ꯂꯣꯏ ꯁꯥꯟꯅꯕꯗ꯫ ꯕꯥꯕꯨ ꯇꯧꯅꯨ꯫ ꯀꯩꯅꯣꯅꯦ? ꯑꯩꯈꯣꯏ ꯍꯧꯖꯤꯛ ꯂꯥꯏ ꯈꯣꯏꯔꯝ ꯂꯣꯏꯅ ꯍꯜꯂꯦ꯫ ꯒꯥꯔꯤ ꯃꯅꯨꯡꯗꯅꯤ ꯌꯨꯝ ꯆꯠꯂꯒꯦ ꯇꯧꯔꯤ ꯃꯌꯥꯝ꯫ ꯍꯥꯏꯗꯤꯅꯦ, ꯈꯣꯏꯔꯝꯕꯕꯨꯗꯤꯅꯦ, ꯂꯥꯏꯐꯝ ꯃꯌꯥꯝ ꯈꯣꯏꯔꯝꯃꯦꯕ, ꯑꯗꯣ ꯄꯨꯝꯅꯃꯛꯇ ꯚꯤꯗꯤꯑꯣ ꯂꯧꯕ ꯉꯝꯗ꯭ꯔꯦ꯫ ꯑꯗꯨꯝ ꯈꯤꯇꯪ ꯂꯧꯔꯦ ꯃꯌꯥꯝ, ꯑꯉꯝꯕ ꯈꯔ꯫ ꯏꯆꯥꯅꯨꯄꯥꯁꯤꯅꯅꯦ ꯑꯗꯨꯝ ꯅꯤꯡꯉꯥꯏ ꯇꯧ ꯂꯩꯔꯦꯕ ꯌꯨꯝ ꯆꯠꯂꯁꯦ ꯍꯥꯏꯅ, ꯑꯗꯨꯅ ꯚꯤꯗꯤꯑꯣꯗꯣ ꯐꯖꯅ ꯂꯧꯕ ꯉꯝꯗ꯭ꯔꯕ꯫ ꯑꯗꯨꯅꯤ ꯃꯌꯥꯝ, ꯑꯩ ꯉꯁꯤꯒꯤ ꯚꯤꯗꯤꯑꯣꯁꯦ ꯁꯤꯒ ꯑꯗꯨꯝ ꯂꯣꯏꯁꯤꯜꯂꯒꯦ꯫ ꯃꯊꯪꯒꯤ ꯑꯅꯧꯕ ꯚꯤꯗꯤꯑꯣꯗ ꯑꯃꯨꯛ ꯎꯅꯔꯁꯤ꯫ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ ꯇꯧꯕꯁꯨ ꯀꯥꯎꯕꯤꯒꯅꯨ꯫ ꯁꯤ ꯍꯥꯏꯔ ꯂꯣꯏꯁꯤꯜꯂꯒꯦ ꯃꯌꯥꯝ꯫ ꯕꯥꯏ ꯕꯥꯏ꯫